ꯈꯨꯔꯨꯝꯖꯔꯤ ManyTalesꯀꯤ ꯃꯥꯏꯀꯩꯗꯒꯤ humble request ꯑꯃꯇꯪ ꯃꯌꯥꯝꯒꯤ ꯃꯐꯝꯗ ꯊꯝꯖꯔꯤ ꯃꯗꯨꯗꯤ YouTubeꯀꯤ knowledge ꯐꯖꯅ ꯂꯩꯇ꯭ꯔꯤꯉꯩ ꯆꯦꯅꯦꯜ ꯑꯁꯤ ꯍꯥꯡꯈꯤꯕ ꯑꯣꯏꯕꯅ ꯑꯔꯥꯟꯕ ꯀꯌꯥ ꯑꯃ ꯂꯩꯈꯤꯕ ꯇꯥꯔꯁꯨ ꯃꯌꯥꯝꯅ ꯆꯦꯅꯦꯜ ꯑꯁꯤ ꯅꯨꯡꯁꯤꯕꯤꯗꯨꯅ ꯉꯥꯛꯄꯤꯌꯨ ꯍꯥꯏꯅ ꯑꯍꯥꯟꯕꯃꯛꯇꯗ ꯊꯝꯖꯒꯦ꯫ ꯍꯧꯖꯤꯛꯇꯤ YouTubeꯀꯤ ꯃꯔꯝꯗ ꯈꯔ ꯃꯈꯩ ꯈꯪꯕ ꯉꯝꯂꯦ ꯍꯥꯏꯅ ꯂꯧꯕ ꯌꯥꯔꯦ꯫ ꯃꯇꯝꯒꯤ YouTubeꯀꯤ ꯒꯥꯏꯗꯂꯥꯏꯟꯁꯤꯡ ꯅꯤꯡꯊꯤꯅ ꯐꯣꯂꯣ ꯇꯧꯗꯨꯅ ꯃꯤꯌꯥꯝꯒꯤ ꯁꯦꯕꯥ ꯃꯄꯨꯡ ꯐꯥꯅ ꯃꯈꯥ ꯇꯥꯅ ꯇꯧꯕ ꯉꯝꯅꯕ ꯍꯣꯠꯅꯖꯔꯤ꯫ ꯄ꯭ꯔꯣꯖꯦꯛ ꯀꯌꯥ ꯑꯃ ꯄꯥꯏꯈꯠꯄ ꯍꯧꯖꯔꯦ꯫ ꯃꯔꯝ ꯑꯗꯨꯅ ꯑꯇꯦꯟꯕ ꯃꯇꯝꯗ ꯅꯨꯡꯉꯥꯏꯔꯕ ꯚꯤꯗꯤꯑꯣꯁꯤꯡ ꯆꯦꯅꯦꯜ ꯑꯁꯤꯗꯒꯤ ꯎꯕ ꯐꯪꯕꯤꯔꯒꯅꯤ꯫ ꯃꯌꯥꯝꯅ ꯅꯨꯡꯁꯤꯕꯤꯌꯨ, ꯃꯌꯥꯝꯒꯤ ꯃꯃꯜ ꯌꯥꯝꯂꯕ ꯇꯧꯏꯃꯟ ꯄꯨꯟꯁꯤꯗ ꯀꯥꯎꯖꯔꯣꯏ꯫ ꯈꯨꯔꯨꯝꯖꯔꯤ꯫